Y Kunjarani, President, All Manipur Women's Voluntary Association, ꯑꯃꯣꯕꯥ꯫ ꯉꯁꯤ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔ ꯑꯃꯗꯤ All Manipur Women's Voluntary Association, ꯑꯃꯣꯕꯥ ꯑꯅꯤꯅ ꯁꯤꯟꯖꯗꯨꯅ ꯄꯥꯡꯊꯣꯛꯂꯤꯕ ꯄ꯭ꯔꯦꯁ ꯃꯤꯠ ꯑꯁꯤ ꯑꯇꯩ ꯀꯩꯁꯨ ꯅꯠꯇꯦ꯫ ꯍꯧꯖꯤꯛ ꯏꯔꯝꯗꯝ ꯑꯁꯤꯗ 2023 ꯃꯦꯒꯤ ꯇꯥꯡ 3ꯗꯒꯤ ꯉꯁꯤ ꯐꯥꯎꯕꯗ ꯊꯣꯛꯂꯛꯂꯤꯕ ꯏꯔꯥꯡ ꯑꯁꯤꯗ, ꯏꯔꯥꯡ ꯑꯁꯤꯕꯨ ꯂꯥꯛꯁꯟꯍꯧꯗꯗꯅ, ꯑꯗꯨꯗꯒꯤ ꯈꯨꯟ ꯉꯥꯛꯄꯁꯤꯡꯅ ꯏꯔꯝꯗꯝ ꯑꯁꯤ ꯉꯥꯛꯅꯅꯕ ꯊꯣꯛꯂꯛꯈꯤꯕꯅꯤ꯫ ꯃꯇꯝ ꯆꯥꯅ ꯉꯁꯤꯒꯤ ꯂꯩꯔꯤꯕ ꯄꯨꯂꯤꯁ, ꯁꯦꯀ꯭ꯌꯨꯔꯤꯇꯤ ꯐꯣꯔꯁꯁꯤꯡꯅ ꯃꯇꯝ ꯆꯥꯅ ꯂꯥꯛꯁꯜꯍꯧꯗꯕꯗꯒꯤ ꯃꯤꯑꯣꯏꯕꯒꯤ ꯄꯨꯟꯁꯤ ꯀꯟꯕ ꯉꯝꯗꯕ, ꯃꯤꯌꯥꯝꯒꯤ ꯂꯟ ꯊꯨꯝ ꯀꯟꯕ ꯉꯝꯗꯕꯗꯒꯤ ꯑꯩꯈꯣꯏꯒꯤ ꯃꯤꯌꯥꯝꯒꯤ ꯂꯟ ꯊꯨꯝ ꯀꯟꯅꯅꯕ, ꯃꯤꯌꯥꯝꯒꯤ ꯄꯨꯟꯁꯤ ꯀꯟꯅꯅꯕꯒꯤꯗꯃꯛꯇ ꯃꯥꯒꯤ ꯃꯥꯒꯤ ꯃꯊꯧ ꯊꯥꯗꯣꯛꯑꯀꯥꯟꯗ ꯈꯨꯟ ꯉꯥꯛꯄ ꯊꯣꯛꯂꯛꯈꯤꯕꯅꯤ꯫ ꯑꯗꯨꯅ ꯉꯁꯤ ꯈꯨꯟ ꯉꯥꯛꯄ ꯂꯩꯔꯝꯗ꯭ꯔꯕ ꯇꯥꯔꯒꯗꯤ ꯃꯅꯤꯄꯨꯔꯁꯦ ꯃꯨꯠꯄ ꯌꯥꯕꯒꯤ ꯇꯥꯡꯀꯛ ꯑꯃ ꯑꯣꯏꯔꯝꯕꯁꯨ ꯌꯥꯏ꯫ ꯑꯗꯨꯅ ꯑꯩꯈꯣꯏꯅ ꯉꯁꯤ ꯏꯟꯗꯤꯌꯥ ꯒꯣꯔꯃꯦꯟꯅ ꯊꯥꯗꯣꯛꯂꯛꯂꯤꯕ ꯑꯩꯈꯣꯏꯕꯨ ꯍꯥꯠꯅꯅꯕ, ꯑꯩꯈꯣꯏꯒꯤ ꯂꯟ ꯊꯨꯝ ꯃꯥꯡꯅꯅꯕ, ꯑꯩꯈꯣꯏꯁꯤꯕꯨ ꯅꯝꯊꯅꯅꯕ ꯏꯟꯗꯤꯌꯥ ꯒꯣꯔꯃꯦꯟꯅ ꯁꯤꯜꯂꯤꯕ ꯂꯥꯡ ꯑꯁꯤꯗ ꯄꯣꯏꯔꯩ ꯂꯩꯃꯔꯣꯟ ꯃꯩꯔꯥ ꯄꯥꯏꯕꯤ ꯑꯃꯗꯤ ꯑꯃꯣꯕꯥꯅ ꯁꯨꯛꯌꯥ ꯌꯥꯖꯅꯤꯡꯗꯦ꯫ ꯑꯗꯨꯅ ꯉꯁꯤ ꯏꯔꯝꯗꯝ ꯑꯁꯤꯗ ꯊꯣꯛꯏꯕ ꯂꯥꯟꯁꯦ ꯑꯩꯈꯣꯏ ꯃꯤꯌꯥꯝꯅ ꯃꯤꯍꯨꯠ ꯈꯟꯖꯗꯅ ꯑꯩꯈꯣꯏꯒꯤ ꯂꯩꯉꯥꯛ ꯁꯦꯝꯖꯕꯗꯣ ꯏꯟꯗꯤꯌꯥ ꯒꯣꯔꯃꯦꯟꯅ ꯃꯨꯊꯠꯄꯤꯔꯦ꯫ ꯑꯗꯨꯒ ꯃꯈꯣꯏꯅ ꯏꯔꯝꯗꯝ ꯑꯁꯤꯗ ꯃꯈꯣꯏꯅ ꯇꯧꯅꯤꯡ ꯇꯧꯅꯤꯡꯕ ꯇꯧꯕ ꯌꯥꯅꯅꯕꯒꯤꯗꯃꯛꯇ PR ꯊꯝꯖꯤꯜꯂꯦ꯫ ꯉꯁꯤ ꯃꯈꯣꯏꯅ ꯇꯧꯅꯤꯡ ꯇꯧꯅꯤꯡꯕ ꯇꯧꯕ ꯌꯥꯅꯅꯕ ꯍꯣꯠꯅꯔꯛꯑꯀꯥꯟꯗ ꯊꯝꯖꯤꯜꯂꯤꯕꯁꯦ, ꯃꯁꯤ ꯑꯩꯈꯣꯏ ꯃꯤꯌꯥꯝꯅ ꯈꯪꯉꯤ꯫ ꯑꯗꯨꯅ ꯏꯟꯗꯤꯌꯥ ꯒꯣꯔꯃꯦꯟꯒꯤ ꯄꯣꯂꯤꯁꯤꯗ ꯃꯄꯨꯡ ꯐꯥꯔꯛꯑꯔꯣꯏ ꯍꯥꯏꯕ ꯈꯟꯕꯗꯒꯤ ꯇꯧꯅꯤꯡ ꯇꯧꯅꯤꯡꯕ ꯇꯧꯅꯕ ꯇꯧꯔꯛꯏꯕ ꯂꯥꯟꯁꯤꯗ ꯑꯩꯈꯣꯏ ꯃꯤꯌꯥꯝꯅ ꯏꯔꯝꯗꯝ ꯑꯁꯤꯗ ꯀꯣꯝꯕꯤꯡ ꯑꯣꯄꯔꯦꯁꯟ ꯇꯧꯕ ꯌꯥꯔꯣꯏ, ꯈꯨꯟ ꯉꯥꯛꯄ ꯐꯥꯕ ꯌꯥꯔꯣꯏ, ꯁꯨꯛꯐꯥ ꯐꯥꯍꯜꯂꯣꯏꯗꯕꯅꯤ, ꯀꯣꯝꯕꯤꯡ ꯑꯣꯄꯔꯦꯁꯟ ꯁꯨꯛꯇꯧ ꯇꯧꯍꯜꯂꯣꯏꯗꯕꯅꯤ꯫ ꯁꯔꯀꯥꯔꯅ ꯀꯣꯝꯕꯤꯡ ꯑꯣꯄꯔꯦꯁꯟ ꯇꯧꯒꯦ ꯍꯥꯏꯅ ꯈꯨꯟ ꯉꯥꯛꯄ ꯐꯥꯒꯦ ꯍꯥꯏꯗꯅ ꯇꯥꯟꯅꯔꯛꯂꯤꯕꯁꯦ ꯈꯨꯗꯛꯇ ꯂꯦꯞꯀꯗꯕꯅꯤ꯫ ꯑꯗꯨꯒ ꯑꯃꯔꯣꯝꯗ ꯑꯩꯈꯣꯏꯕꯨ ꯉꯥꯛꯄꯤ ꯁꯦꯟꯕꯤꯒꯗꯣꯔꯤꯅꯦꯅ ꯂꯩꯔꯤꯕ, ꯊꯥꯔꯛꯏꯕ ꯏꯟꯗꯤꯌꯥ ꯐꯣꯔꯁ, ꯏꯟꯗꯤꯌꯥꯒꯤ ꯐꯣꯔꯁꯁꯤꯡꯁꯤꯅ ꯀꯥꯡꯂꯨꯞ ꯑꯃꯗ ꯇꯨꯡꯁꯤꯜꯂꯦ ꯍꯥꯏꯔꯀꯥꯟꯗ ꯀꯥꯡꯂꯨꯞ ꯑꯃꯗ ꯌꯦꯡꯁꯤꯜꯍꯜꯂꯤꯕ, ꯑꯗꯣ ꯑꯩꯈꯣꯏꯕꯨ ꯉꯥꯛꯄꯤ ꯁꯦꯟꯕꯤꯒꯅꯦꯅ ꯊꯥꯔꯛꯏꯕꯁꯦ ꯑꯩꯈꯣꯏꯕꯨ ꯉꯥꯛꯄꯤ ꯁꯦꯟꯕꯤꯒꯗꯧꯕ ꯅꯠꯇꯦ꯫ ꯑꯩꯈꯣꯏꯕꯨ ꯅꯝꯊꯅꯕ, ꯑꯩꯈꯣꯏꯕꯨ ꯍꯥꯠꯅꯅꯕ ꯊꯥꯔꯛꯏꯕꯅꯤ꯫ ꯑꯗꯨꯅ ꯑꯩꯈꯣꯏꯗꯤ ꯏꯔꯝꯗꯝ ꯃꯅꯤꯄꯨꯔꯁꯦ ꯑꯩꯈꯣꯏ ꯅꯤꯡꯈꯥ ꯇꯝꯅ ꯂꯩꯔꯝꯕꯅꯤ꯫ ꯁꯣꯛ 1949ꯗꯒꯤ ꯅꯝꯗꯅ ꯏꯟꯗꯤꯌꯥꯅ ꯇꯤꯟꯁꯤꯟꯈꯤꯕꯗꯒꯤ ꯉꯁꯤ ꯐꯥꯎꯕꯗ ꯑꯩꯈꯣꯏꯁꯦ ꯂꯣꯏꯂꯝꯒ ꯄꯥꯡꯀꯛ ꯑꯃ ꯑꯣꯏꯅ ꯃꯈꯣꯏꯅ ꯇꯧꯅꯤꯡ ꯇꯧꯅꯤꯡꯕ ꯇꯧꯗꯅ, ꯂꯩꯉꯥꯛ ꯂꯩꯍꯟꯅꯤꯡꯉꯦ ꯂꯩꯍꯟꯗ꯭ꯔꯦ, ꯂꯩꯉꯥꯛ ꯃꯨꯊꯠꯅꯤꯡꯉꯦ ꯃꯨꯊꯠꯂꯦ, ꯃꯈꯣꯏꯅ ꯁꯥꯟꯅꯗꯅ ꯂꯥꯛꯑꯕꯅꯤ꯫ ꯃꯁꯤ ꯈꯨꯗꯛꯇ ꯂꯦꯞꯄꯤꯌꯨ꯫ ꯑꯗꯨꯅ ꯏꯔꯝꯗꯝ ꯑꯁꯤꯗ ꯇꯪꯗꯨ ꯂꯩꯇꯥꯕ ꯑꯃ ꯄꯨꯔꯛꯅꯅꯕ ꯍꯣꯠꯅꯕꯗ ꯑꯩꯈꯣꯏ ꯈꯨꯗꯤꯡꯃꯛ ꯋꯥꯈꯜꯂꯣꯟ ꯃꯥꯟꯅꯔꯀꯥꯟꯗ, ꯑꯉꯝꯕ ꯊꯧꯅꯥ ꯂꯤꯡꯖꯦꯜ ꯄꯨꯊꯣꯛꯑꯀꯥꯟꯗ ꯑꯩꯈꯣꯏ ꯊꯦꯡꯅꯃꯤꯟꯅꯁꯤ꯫ ꯑꯩꯈꯣꯏꯒꯤ ꯏꯔꯝꯗꯝ ꯑꯩꯈꯣꯏꯅ ꯉꯥꯛꯆꯕ ꯅꯠꯇꯅ ꯑꯇꯣꯞꯄ ꯀꯅꯥ ꯑꯃꯠꯇ ꯂꯥꯛꯑꯒ ꯉꯥꯛꯄꯤꯔꯣꯏ꯫ ꯑꯗꯨꯅ ꯑꯩꯈꯣꯏ ꯏꯔꯝꯗꯝꯁꯦ ꯑꯩꯈꯣꯏ ꯅꯨꯄꯤ ꯈꯨꯟꯅꯥꯏꯅ ꯈꯣꯡꯆꯠ ꯃꯆꯤ ꯂꯪꯉꯀꯥꯟꯗ ꯑꯩꯈꯣꯏ ꯑꯃꯠꯇ ꯑꯣꯏꯅ ꯋꯥꯈꯜꯂꯣꯟ ꯃꯥꯟꯅꯔꯛꯑꯀꯥꯟꯗ ꯏꯔꯝꯗꯝꯁꯤꯗ ꯂꯥꯛꯏꯕ, ꯄꯤꯔꯛꯏꯕ ꯁꯥꯐꯨ ꯃꯌꯥꯝꯁꯦ ꯑꯩꯈꯣꯏ ꯉꯥꯛꯊꯣꯛꯅꯅꯕ, ꯑꯩꯈꯣꯏꯒꯤ ꯏꯔꯝꯗꯝ ꯑꯁꯤꯗ ꯂꯩꯔꯤꯕ ꯃꯤꯄꯨꯝ ꯈꯨꯗꯤꯡꯃꯛꯁꯦ ꯑꯩꯈꯣꯏ ꯑꯁꯣꯏ ꯑꯉꯥꯝ ꯊꯣꯛꯇꯅꯕ ꯑꯩꯈꯣꯏ ꯅꯨꯄꯤ ꯈꯨꯟꯅꯥꯏꯒꯤ ꯊꯧꯗꯥꯡꯗꯣ ꯎꯠꯅꯅꯕ ꯍꯣꯠꯅꯃꯤꯟꯅꯔꯁꯤ ꯍꯥꯏꯕ ꯑꯗꯨꯒꯤꯗꯃꯛꯇ ꯉꯁꯤ ꯃꯌꯥꯝꯒꯤ ꯃꯤꯐꯝ ꯑꯁꯦ, ꯄ꯭ꯔꯦꯁ ꯃꯤꯠ ꯑꯁꯦ ꯇꯧꯖꯕꯅꯤ꯫ ꯑꯗꯨꯅ ꯍꯧꯖꯤꯛ ꯑꯩꯈꯣꯏ ꯂꯩꯔꯤꯕ ꯏꯔꯝꯗꯝꯒꯤ ꯆꯔꯥꯡꯅꯕꯁꯤ ꯑꯁꯤꯅ ꯍꯦꯛ ꯀꯣꯛꯇ꯭ꯔꯤ ꯐꯥꯎꯗꯤ ꯑꯩꯈꯣꯏ ꯅꯨꯄꯤ ꯈꯨꯟꯅꯥꯏ ꯃꯤꯀꯨꯞ ꯅꯥꯍꯨꯝ ꯁꯤꯡꯅ ꯑꯩꯈꯣꯏ ꯁꯦꯝ ꯁꯥꯗꯨꯅ ꯂꯩꯒꯅꯤ ꯍꯥꯏꯕ ꯉꯁꯤꯒꯤ ꯐꯤꯔꯦꯞ ꯑꯁꯦ ꯂꯧꯃꯤꯟꯅꯁꯤ ꯍꯥꯏꯗꯅ ꯉꯁꯤ ꯃꯦꯗꯤꯌꯥꯒꯤ ꯊꯣꯡꯁꯤꯗ ꯃꯌꯥꯝ ꯄꯨꯝꯅꯃꯛꯇꯁꯨ ꯑꯥꯄꯤꯜ ꯇꯧꯖꯔꯤꯕꯅꯤ꯫